Hello guys, ꯑꯅꯤꯁꯨꯕ ꯁ꯭ꯇꯦꯞꯇ ꯍꯧꯖꯤꯛ ꯑꯩꯈꯣꯏꯅ ꯁꯦꯝꯈꯤꯕ ꯃ꯭ꯌꯨꯖꯤꯛ ꯇ꯭ꯔꯦꯛ ꯑꯗꯨ StarMakerꯗ ꯃꯇꯧ ꯀꯝꯗꯧꯅ ꯑꯞꯂꯣꯗ ꯇꯧꯒꯗꯒꯦ ꯍꯥꯏꯕꯁꯤ ꯑꯃꯨꯛ ꯂꯥꯛꯆꯒꯦ. StarMakerꯗ ꯑꯞꯂꯣꯗ ꯇꯧꯕ ꯃꯇꯝꯗ StarMaker ꯑꯦꯄ꯭ꯂꯤꯀꯦꯁꯟ ꯍꯥꯡꯉꯒ ꯑꯞꯂꯣꯗ ꯇꯧꯒꯗꯕ ꯅꯠꯇꯦ. ꯀ꯭ꯔꯣꯝꯒꯨꯝꯕ ꯑꯣꯄꯦꯔꯥ ꯃꯤꯅꯤꯒꯨꯝꯕ ꯕ꯭ꯔꯥꯎꯖꯔ ꯑꯃ ꯗꯔꯀꯥꯔ ꯑꯣꯏ. ꯍꯥꯏꯗꯤ ꯀ꯭ꯔꯣꯝꯗ ꯇꯧꯖꯒꯦ. ꯀ꯭ꯔꯣꯝ ꯂꯩꯔꯦ. ꯀ꯭ꯔꯣꯝꯁꯤꯗ ꯁꯔꯆ ꯇꯧꯕꯤꯔꯣ. StarMakerꯅ ꯊꯥꯕꯤꯔꯣ. ꯑꯣꯀꯦ, ꯑꯗꯨꯗ ꯁꯤꯗ ꯋꯦꯕꯁꯥꯏꯠ ꯑꯃ ꯊꯣꯛꯂꯛꯀꯅꯤ. ꯁꯤꯗ ꯊꯣꯛꯏꯁꯦ StarMaker Connect the World Through Music ꯍꯥꯏꯕꯁꯤꯗ ꯆꯪꯕꯤꯌꯨ. ꯁꯤ ꯊꯣꯛꯂꯛꯀꯅꯤ. ꯁꯤ ꯊꯣꯛꯂꯛꯄ ꯃꯇꯨꯡꯗ ꯃꯊꯛꯇ ꯌꯥꯎꯔꯤꯕ ꯄꯣꯠꯁꯤꯗ ꯑꯃꯨꯛꯇꯪ ꯅꯝꯕꯤꯔꯣ. ꯑꯩꯅ ꯍꯧꯖꯤꯛ ꯅꯝꯃꯤꯕ ꯃꯐꯝꯁꯤꯗ ꯁꯤꯗ ꯗꯦꯛꯁꯇꯣꯞ ꯁꯥꯏꯠ ꯑꯅ ꯑꯃ ꯌꯥꯎꯔꯝꯒꯅꯤ. ꯌꯥꯎꯔꯦ. ꯁꯤꯁꯦ ꯁꯤꯗ ꯇꯤꯛ ꯇꯧꯕꯤꯔꯣ. ꯃꯁꯤ ꯀꯝꯄꯨꯇꯔꯅ ꯇꯧꯒꯗꯕꯅꯤ ꯃꯌꯦꯛꯀꯤꯗꯤ, ꯑꯗꯣ ꯀꯝꯄꯨꯇꯔꯅ ꯇꯧꯕꯗꯨ ꯑꯩꯈꯣꯏꯅ ꯅꯝꯗꯅ ꯐꯣꯟꯗ ꯇꯧꯕ ꯌꯥꯅꯅꯕ ꯗꯦꯛꯁꯇꯣꯞ ꯁꯥꯏꯠ ꯑꯣꯟꯊꯣꯛꯄꯅꯤ. ꯃꯁꯤꯒꯤ ꯃꯊꯪꯗ ꯁꯤꯗ ꯂꯩꯔꯤꯕ ꯁꯤ ꯆꯥꯎꯊꯣꯛꯍꯟꯕ ꯌꯥꯕꯅꯤ. ꯈꯨꯠꯅ ꯄꯥꯏꯔꯒ ꯈꯨꯠꯅ ꯆꯥꯎꯊꯣꯛꯍꯜꯂꯣ ꯈꯔ ꯄꯥꯏꯕ ꯅꯨꯡꯉꯥꯏꯅꯕ. ꯑꯗꯨꯒ ꯁꯤꯒꯤ ꯃꯄꯥꯗ ꯂꯩꯔꯤꯕ ꯃꯇꯥꯏꯒꯤ ꯑꯉꯧꯕ ꯆꯈꯩ ꯑꯇꯦꯟꯕ ꯑꯍꯨꯝꯁꯤꯗ ꯅꯝꯕꯤꯌꯨ. ꯄꯤꯛꯁꯜꯍꯜꯂꯣ ꯈꯔ. ꯁꯤꯗ ꯑꯞꯂꯣꯗꯁꯤꯗ ꯅꯝꯕꯤꯔꯣ. ꯃꯈꯥꯗ ꯂꯩꯔꯤꯕ ꯁꯤ ꯃꯄꯥꯗ ꯂꯩꯔꯤꯁꯦ ꯏꯃꯦꯜ ꯑꯃ ꯍꯥꯞꯄꯤꯔꯣ ꯏꯁꯥꯒꯤ. ꯑꯩꯒꯤꯗꯤ ꯊꯥꯅꯤꯜꯅ ꯍꯥꯏꯔꯣ, thanilmai@gmail.com. ꯄꯥꯁꯋꯥꯔꯗ ꯅꯝꯕꯤꯔꯣ ꯑꯗꯨꯒ ꯂꯣꯒꯏꯟ ꯇꯧꯕꯤꯔꯣ. ꯑꯣꯀꯦ, ꯂꯣꯒꯏꯟ ꯇꯧꯈ꯭ꯔꯦ. StarMakerꯒꯤ ꯑꯦꯀꯥꯎꯟ ꯂꯩꯕ ID ꯀꯅꯦꯛ ꯇꯧꯔꯦ. ꯑꯗꯨꯒ ꯑꯞꯂꯣꯗ ꯑꯅ ꯑꯃꯨꯛ ꯅꯝꯃꯣ. ꯑꯞꯂꯣꯗ ꯁꯤ ꯊꯣꯛꯂꯛꯑꯅꯤ. ꯁꯤ ꯊꯣꯛꯂꯛꯄꯗꯒꯤꯗꯤ ꯁꯤꯒꯤ ꯃꯌꯥꯏꯗ ꯂꯩꯔꯤꯕ ꯃ꯭ꯌꯨꯖꯤꯛꯀꯤ ꯁꯤꯝꯕꯣꯜꯁꯤꯗ ꯑꯃꯨꯛ ꯅꯝꯕꯤꯔꯣ. ꯗꯣꯀꯨꯃꯦꯟꯗ ꯑꯃꯨꯛ ꯆꯪꯕꯤꯔꯣ. ꯑꯗꯨꯒ ꯍꯧꯖꯤꯛ ꯑꯩꯅ ꯁꯦꯝꯈꯤꯕ ꯇ꯭ꯔꯦꯛꯇꯣ ꯑꯣꯗꯤꯑꯣ ꯐꯥꯏꯜ ꯅꯠꯇꯦ, ꯐꯥꯏꯜ ꯃꯦꯅꯦꯖꯔꯗ ꯆꯪꯕꯤꯔꯣ. ꯏꯟꯇꯔꯅꯦꯠ ꯆꯪꯕꯤꯔꯣ. ꯚꯣꯀꯦꯜ ꯔꯤꯃꯨꯚꯔ ꯑꯅ ꯑꯃ ꯊꯤꯕꯤꯌꯨ. ꯚꯣꯀꯦꯜ ꯔꯤꯃꯨꯚꯔ ꯐꯥꯏꯜꯁꯤ ꯂꯩꯔꯦ. ꯍꯧꯖꯤꯛ ꯑꯩꯅ ꯁꯦꯝꯈꯤꯕ ꯚꯣꯀꯦꯜ ꯔꯤꯃꯨꯚꯔꯗ ꯇ꯭ꯔꯦꯛ ꯁꯦꯝꯈꯤꯕꯗꯣ ꯁꯤꯗ ꯂꯣꯏ ꯌꯥꯎꯔꯝꯒꯅꯤ. ꯁꯤ ꯑꯩꯅ ꯍꯥꯟꯅ ꯁꯦꯝꯈꯤꯕ StarMakerꯒꯤꯗꯃꯛꯇ ꯁꯦꯝꯈꯤꯕ ꯑꯩꯅ ꯊꯥꯒꯠꯈꯤꯕ ꯏꯁꯩ ꯃꯌꯥꯝꯗꯨꯅꯤ. ꯁꯤꯗ ꯂꯣꯏ ꯂꯩꯔꯦ. ꯑꯗꯨ ꯃꯌꯥꯝ ꯁꯤꯗꯒꯤ ꯊꯤꯕꯤꯔꯣ. ꯍꯧꯖꯤꯛ ꯁꯦꯝꯈꯤꯕꯗꯨ ꯄꯨꯟꯁꯤꯗ ꯅꯪꯒ ꯊꯦꯡꯅꯔꯝꯗ꯭ꯔꯕ ꯍꯥꯏꯕꯗꯣ. ꯄꯨꯟꯁꯤꯗ ꯅꯪꯒ ꯄꯤ. ꯑꯣꯀꯦ, ꯁꯤꯗ ꯂꯩꯔꯦ. ꯄꯨꯟꯁꯤꯗ ꯅꯪꯒ 10 ꯊꯥꯕꯗꯣ ꯑꯩꯅ. ꯁꯤꯁꯦ ꯇꯤꯛ ꯇꯧꯔꯒ ꯁꯤꯗ ꯑꯣꯀꯦ ꯑꯃꯨꯛ ꯅꯝꯕꯤꯔꯣ. ꯁꯤ ꯂꯣꯗꯤꯡ ꯂꯩꯔꯦ. ꯂꯣꯗꯤꯡ ꯇꯧꯔꯤ ꯀꯟꯅ. ꯁꯤ ꯂꯣꯗꯤꯡ ꯂꯣꯏꯕ ꯉꯥꯏꯕ ꯇꯥꯕꯅꯤ. ꯉꯥꯏꯒꯗꯕꯅꯤ. ꯃꯁꯤꯒꯤ ꯃꯈꯥꯗꯒꯤꯗꯤ ꯅꯦꯛꯁ ꯑꯅ ꯁꯤꯗ ꯃꯈꯥꯗ ꯊꯥꯔꯤꯁꯦ ꯑꯉꯥꯡꯕ ꯃꯆꯨ ꯑꯣꯜꯂꯛꯀꯅꯤ. ꯑꯗꯨꯐꯥꯎ ꯉꯥꯏꯒꯗꯕꯅꯤ. ꯑꯣꯀꯦ, 100% ꯌꯧꯒꯗꯧꯔꯦ. ꯉꯥꯛꯈꯤꯅꯤ. ꯉꯥꯡꯉꯛꯑꯦ. ꯁꯤ ꯉꯥꯡꯕꯗꯤ ꯅꯦꯛꯁꯇ ꯑꯃꯨꯛ ꯅꯝꯕꯤꯔꯣ. ꯁꯤꯗ ꯇꯥꯏꯇꯜ ꯊꯥꯕ ꯑꯃ ꯃꯌꯥꯝꯅ ꯎꯕꯤꯔꯝꯒꯅꯤ. ꯌꯥꯝ ꯄꯤꯛꯅ ꯊꯥꯕꯅꯤ. ꯇꯥꯏꯇꯜꯁꯤꯗ ꯅꯝꯕꯤꯔꯣ. ꯑꯗꯨꯒ ꯏꯁꯩ ꯃꯃꯤꯡ ꯊꯥꯕꯤꯔꯣ. ꯄꯨꯟꯁꯤꯗ ꯅꯪꯒ ꯊꯦꯡꯅꯔꯝꯗ꯭ꯔꯕ ꯑꯣꯀꯦ. ꯕꯥꯏ ꯊꯥꯅꯤꯜ. ꯑꯩꯅ ꯇꯧꯕꯅꯤ ꯈꯪꯅꯕ ꯍꯥꯞꯆꯤꯟꯖꯕꯅꯤ, ꯍꯣꯔꯦꯟ ꯊꯤꯕ ꯅꯨꯡꯉꯥꯏꯅꯕ. ꯑꯥꯔꯇꯤꯁꯅ ꯄꯨꯁꯄꯔꯥꯅꯤ. ꯁꯤ ꯇꯧꯔꯕ ꯃꯇꯨꯡꯗ ꯁꯤꯗ I agree that song complies with StarMaker ꯍꯥꯏꯕꯁꯤꯗ ꯇꯤꯛ ꯇꯧꯕ ꯃꯌꯥꯝꯅ ꯎꯕꯤꯔꯝꯒꯅꯤ. ꯁꯤꯗ ꯑꯃꯨꯛꯇꯪ ꯅꯝꯃꯣ. ꯇꯤꯛ
ꯇꯧꯔꯝꯃꯅꯤ ꯇꯧꯔꯦꯀꯣ ꯇꯤꯛ ꯇꯧꯔ ꯃꯇꯨꯡꯗ ꯅꯦꯛꯁ ꯑꯃꯨꯛ ꯆꯠꯂꯣ ꯄꯤꯛꯆꯔ ꯑꯃ ꯍꯥꯞꯄꯣ ꯍꯥꯏꯕꯅꯤ ꯑꯩꯈꯣꯏꯒꯤ ꯀꯣꯚꯔ ꯄꯤꯛꯆꯔ ꯍꯥꯏꯇꯥꯔꯦ ꯑꯗꯣ ꯆꯨꯁ ꯏꯃꯦꯖ ꯍꯥꯏꯕꯁꯤꯗ ꯆꯪꯕꯤꯔꯣ ꯑꯗꯨꯒ ꯑꯩꯈꯣꯏꯒꯤ ꯑꯩꯒꯤ ꯐꯣꯟꯗ ꯌꯥꯎꯕ ꯄꯤꯛꯆꯔ ꯑꯃ ꯍꯦꯛꯇ ꯍꯥꯞꯄ ꯌꯥꯏ ꯑꯩꯒꯤ ꯏꯆꯥꯅꯨꯄꯤꯒꯤ ꯐꯣꯇꯣ ꯍꯥꯞꯆꯤꯟꯖꯔꯒꯦ ꯁꯤꯁꯨ ꯑꯞꯂꯣꯗ ꯇꯧꯔꯤꯕꯅꯤ ꯑꯃꯨꯛꯇꯪ ꯉꯥꯏꯕꯤꯌꯨ ꯁꯤ ꯍꯦꯛ ꯂꯣꯏꯕꯒ ꯁꯤꯗ ꯅꯦꯛꯁ ꯑꯁꯤ ꯑꯃꯨꯛ ꯉꯁꯥꯏꯒꯤ ꯑꯗꯨꯃꯥꯏꯅ ꯉꯥꯡꯉꯛꯀꯅꯤ ꯅꯦꯠꯋꯥꯛꯁꯦ ꯌꯥꯝ ꯇꯞꯄꯦ ꯐꯥꯏꯜ ꯆꯥꯎꯕꯩꯅꯦ ꯀꯨꯏꯔꯤꯁꯦ ꯐꯥꯏꯜ ꯑꯆꯧꯕ ꯅꯠꯇꯕ ꯑꯃ ꯈꯜꯂꯒꯦ ꯆꯥꯎꯃꯟꯈ꯭ꯔꯦ ꯒꯦꯂꯔꯤ ꯑꯦꯜꯕꯝ ꯁ꯭ꯀ꯭ꯔꯤꯟ ꯁꯣꯠꯇꯒꯤ ꯂꯣꯡꯒꯣꯟꯕꯤꯁꯨ ꯑꯣꯏꯅ ꯍꯥꯞꯄꯒꯦ ꯅꯦꯠꯋꯥꯛ ꯅꯨꯡꯉꯥꯏꯔꯒꯗꯤ ꯌꯥꯝ ꯊꯨꯅ ꯂꯣꯏꯕꯅꯦ ꯌꯥꯗꯦ ꯑꯣꯀꯦ ꯂꯣꯏꯔꯦ ꯃꯆꯨ ꯉꯥꯡꯉꯛꯑꯅꯤ ꯑꯩꯒꯤ ꯏꯆꯥꯅꯨꯄꯤꯒꯤ ꯄꯤꯛꯆꯔ ꯑꯣꯏꯅ ꯍꯥꯞꯄꯦ ꯃꯌꯥꯝ ꯎꯕꯤꯔꯝꯃꯅꯤ ꯁꯤ ꯍꯣꯔꯦꯟ ꯊꯣꯛꯂꯛꯑꯗꯕꯅꯤ ꯀꯣꯚꯔ ꯄꯤꯛꯆꯔ ꯑꯣꯏꯅ ꯅꯦꯛꯁ ꯇꯧꯖꯔꯦ ꯁꯤꯗ ꯌꯦꯡꯕꯤꯌꯨ ꯑꯦꯟꯇꯔ ꯌꯣꯔ ꯂꯤꯔꯤꯛꯁ ꯍꯤꯌꯔ ꯍꯥꯏꯕꯁꯦ ꯃꯁꯤꯗ ꯑꯩꯈꯣꯏ ꯏꯁꯩ ꯃꯌꯦꯛꯁꯤꯡꯗꯣ ꯑꯩꯈꯣꯏꯅ ꯐꯖꯅ ꯏꯒꯗꯕꯅꯤ ꯑꯗꯣ ꯒꯨꯒꯜꯁꯇꯒꯤ ꯁꯔꯁ ꯇꯧꯔꯒ ꯏꯁꯩ ꯑꯃ ꯂꯧꯖꯒꯦ ꯄꯨꯟꯁꯤꯗ ꯅꯪꯒ ꯇꯤꯟꯅꯔꯝꯗ꯭ꯔꯕ ꯂꯤꯔꯤꯛꯁ ꯏꯁꯥꯅ ꯏꯔꯁꯨ ꯌꯥꯏ ꯃꯌꯦꯛꯁꯦ ꯒꯨꯒꯜꯁꯇ ꯌꯥꯎꯔꯒꯗꯤ ꯁꯝꯃꯦꯅ ꯏꯕꯅꯤ ꯒꯨꯒꯜꯁꯇꯒꯤ ꯊꯤꯕꯅꯤ ꯑꯣꯀꯦ ꯁꯤꯗ ꯌꯥꯎꯔꯝꯃꯦ ꯁꯤꯗꯒꯤ ꯀꯣꯄꯤ ꯇꯧꯔꯁꯤ ꯑꯣꯀꯦ ꯁꯤꯗ ꯀꯣꯄꯤ ꯇꯧꯖꯔꯦ ꯉꯁꯥꯏꯒꯤ ꯁꯤꯗ ꯄꯦꯁ ꯇꯧꯕꯤꯔꯣ ꯇꯧꯔꯦ
ꯇꯧꯔꯕ ꯃꯇꯨꯡꯗ ꯁꯤꯗ ꯇꯤꯛ ꯃꯥꯔꯛ ꯑꯃ ꯂꯩꯁꯤꯗ ꯑꯃꯨꯛꯀ ꯅꯝꯃꯨ. ꯅꯝꯕ ꯃꯇꯝꯗ ꯂꯦꯡꯒ꯭ꯋꯦꯖ ꯁꯦꯂꯦꯛꯁꯟꯅꯤ. ꯁꯤꯗ ꯃꯅꯤꯄꯨꯔ ꯂꯦꯡꯒ꯭ꯋꯦꯖꯇꯤ ꯑꯗꯔꯁꯇ ꯆꯪꯕꯤꯔꯣ. ꯁꯤ ꯆꯪꯕ ꯃꯇꯝꯗ ꯁꯤꯁꯦ ꯉꯥꯡꯉꯛꯀꯅꯤ. ꯅꯦꯛꯁꯁꯦ ꯉꯥꯡꯉꯛꯄ ꯃꯇꯝꯗ ꯅꯦꯛꯁ ꯇꯧꯕ ꯌꯥꯔꯅꯤ. ꯁꯤꯗ ꯂꯩꯔꯦ. ꯑꯗꯒꯤ ꯉꯁꯥꯏꯒꯤ ꯑꯩꯈꯣꯏꯅ ꯍꯦꯀꯔꯁ ꯀꯤꯕꯣꯔꯗ ꯑꯅ ꯑꯃ ꯗꯥꯎꯟꯂꯣꯗ ꯇꯧꯈꯤꯕꯗꯣ ꯑꯗꯨ ꯐꯪꯁꯟ ꯇꯧꯗꯣꯔꯕꯅꯤ. ꯁꯤꯗ ꯁꯤꯁꯦ ꯃꯤꯅꯤꯃꯥꯏꯁ ꯉꯥꯛꯇꯪ ꯇꯧꯒꯦ. ꯍꯦꯀꯔꯁ ꯀꯤꯕꯣꯔꯗ ꯐꯪꯁꯟ ꯇꯧꯅꯕꯒꯤꯗꯃꯛꯇ ꯁꯦꯠꯇꯤꯡꯗ ꯆꯪꯕꯤꯌꯨ. ꯁꯦꯠꯇꯤꯡꯗ ꯆꯪꯉꯕ ꯃꯇꯨꯡꯗ ꯑꯦꯗꯤꯁꯅꯦꯜ ꯁꯦꯠꯇꯤꯡ ꯆꯪꯉꯣ. ꯑꯗꯨꯒ ꯂꯦꯡꯒ꯭ꯋꯦꯖ ꯑꯦꯟ ꯗ ꯏꯟꯄꯨꯠ ꯍꯥꯏꯕꯁꯤꯗ ꯑꯃꯨꯛ ꯆꯪꯕꯤꯔꯣ. ꯍꯦꯀꯔꯁ ꯀꯤꯕꯣꯔꯗ ꯑꯅ ꯁꯤꯗ ꯂꯩꯔꯦ. ꯁꯤꯗ ꯑꯃꯨꯛ ꯅꯝꯕꯤꯔꯣ. ꯅꯝꯃꯕ ꯃꯇꯨꯡꯗ ꯃꯈꯥꯗ ꯆꯤꯡꯊꯔꯣ. ꯑꯗꯨꯒ ꯌꯨꯁ ꯄꯥꯔꯃꯤꯅꯦꯟ ꯅꯣꯇꯤꯐꯤꯀꯦꯁꯟꯁꯦ ꯍꯧꯖꯤꯛ ꯇꯤꯛ ꯇꯧꯗꯕꯤ ꯂꯩꯔꯦ. ꯁꯤꯗ ꯅꯝꯕꯤꯌꯨ ꯑꯦꯛꯇꯤꯚ ꯑꯣꯏꯅꯕꯀꯣ. ꯁꯤ ꯅꯝꯃꯕ ꯃꯇꯨꯡꯗ ꯕꯦꯛ ꯇꯧꯕꯤꯈ꯭ꯔꯣ. ꯕꯦꯛ ꯇꯧꯔꯕ ꯃꯇꯨꯡꯗ ꯍꯦꯀꯔꯁ ꯀꯤꯕꯣꯔꯗꯇꯣ ꯀꯗꯥꯏ ꯂꯩꯈ꯭ꯔꯦ? ꯁꯤꯗ ꯂꯩꯔꯦ. ꯁꯤ ꯍꯦꯀꯔꯁ ꯀꯤꯕꯣꯔꯗꯅꯤ. ꯁꯤꯗ ꯑꯃꯨꯛꯇꯪ ꯅꯝꯃꯣ. ꯑꯗꯨꯒ ꯁꯦꯠ ꯏꯟꯄꯨꯠ ꯃꯦꯊꯣꯗ ꯁꯤꯗ ꯌꯥꯎꯔꯤꯁꯦ ꯁꯦꯠ ꯏꯟꯄꯨꯠ ꯃꯦꯊꯣꯗ ꯁꯤꯗ ꯑꯃꯨꯛꯀ ꯅꯝꯃꯣ. ꯑꯗꯨꯒ ꯁꯤꯗ ꯆꯨꯁ ꯀꯤꯕꯣꯔꯗ ꯁꯤꯗꯩ ꯍꯣꯔꯦꯟ ꯊꯣꯛꯑꯝꯃꯣꯏ ꯅꯣꯏꯅ ꯑꯍꯥꯟꯕ ꯅꯝꯕꯗꯤ. ꯑꯗꯣ ꯍꯦꯀꯔꯁ ꯀꯤꯕꯣꯔꯗꯁꯦ ꯀꯣꯏꯊꯤ ꯊꯤꯔꯣ. ꯊꯤꯔꯕ ꯃꯇꯨꯡꯗ ꯑꯩꯈꯣꯏꯒꯤ ꯁꯤꯗ ꯃꯊꯛꯇ ꯁꯤꯗ ꯎꯔꯅꯤ. ꯆꯤꯡꯊꯕꯗ ꯃꯊꯛꯀꯤ ꯅꯣꯇꯤꯐꯤꯀꯦꯁꯟ ꯕꯥꯔꯁꯤꯗ ꯉꯁꯥꯏꯒꯤ ꯃꯤꯅꯤꯃꯥꯏꯁ ꯇꯧꯒꯦꯗꯣ ꯄꯨꯊꯣꯛꯄꯤꯔꯣ. ꯀ꯭ꯔꯣꯝꯒꯤ ꯄꯣꯠꯇꯣ ꯁꯤ ꯂꯩꯔꯦ. ꯍꯦꯀꯔꯁ ꯀꯤꯕꯣꯔꯗ ꯄꯨꯊꯣꯛꯅꯕꯒꯤꯗꯃꯛ ꯁꯨꯃꯥꯏꯅ ꯃꯇꯝ ꯆꯤꯡꯊꯕꯤꯔꯣ ꯉꯥꯛꯇꯪ. ꯑꯗꯨꯒ ꯍꯦꯀꯔꯁ ꯀꯤꯕꯣꯔꯗ ꯅꯨꯄꯥꯁꯤ ꯅꯝꯃꯣ. ꯁꯤ ꯍꯧꯖꯤꯛ ꯊꯣꯛꯂꯛꯑꯦ ꯍꯦꯀꯔꯁ ꯀꯤꯕꯣꯔꯗ. ꯁꯤ ꯀꯝꯄꯨꯇꯔꯒꯤ ꯀꯤꯕꯣꯔꯗꯅꯤ. ꯑꯗꯨꯗꯒꯤ ꯑꯩꯈꯣꯏꯅ ꯏꯁꯄꯦꯁ ꯕꯥꯔ ꯃꯈꯥꯒꯤ ꯑꯁꯥꯡꯕ ꯏꯪꯂꯤꯁ ꯊꯥꯔꯤꯁꯦ ꯃꯁꯤꯗ ꯍꯦꯛ ꯅꯝꯕꯒ ꯍꯧꯖꯤꯛ ꯃ꯭ꯌꯨꯖꯤꯛꯁꯦ ꯑꯩꯈꯣꯏ ꯄ꯭ꯂꯦ ꯇꯧꯕ ꯍꯧꯔꯛꯑꯅꯤ. ꯃ꯭ꯌꯨꯖꯤꯛ ꯄ꯭ꯂꯦ ꯇꯧꯔꯛꯄꯒ ꯏꯔꯣꯏꯅꯅ ꯑꯩꯈꯣꯏꯒꯤ ꯏꯁꯩ ꯃꯌꯦꯛ ꯂꯤꯔꯤꯛꯁ ꯑꯁꯤ ꯆꯞ ꯆꯥꯅ ꯆꯣꯡꯍꯟꯒꯗꯕꯅꯤ. ꯍꯧꯔꯁꯤꯀꯣ. ꯑꯣꯀꯦ.
ꯍꯧꯖꯤꯛ ꯏꯁꯩ ꯑꯗꯣ ꯑꯩꯈꯣꯏ ꯂꯣꯏꯁꯤꯟꯖꯔꯒꯦ, ꯍꯥꯏꯗꯤ ꯌꯥꯝ ꯁꯥꯡꯅ ꯏꯔꯔꯣꯏꯒꯦ꯫ ꯃꯌꯥꯝꯅ ꯁꯤꯒꯤ ꯃꯈꯥ ꯇꯥꯕꯗꯤ ꯇꯧꯕꯤꯌꯨ꯫ ꯁꯤꯁꯦ ꯂꯣꯏꯅꯃꯛ ꯇꯧꯒꯗꯕꯅꯤ꯫ ꯁꯤ ꯇꯧꯔꯕ ꯃꯇꯨꯡꯗ ꯅꯦꯛꯁ ꯍꯥꯏꯕꯁꯤ ꯉꯥꯡꯉꯒ ꯂꯩꯒꯅꯤ, ꯁꯤꯗ ꯑꯃꯨꯛ ꯅꯦꯛꯁ ꯇꯧꯕꯤꯔꯣ꯫ ꯍꯧꯖꯤꯛ ꯁꯛꯂꯛꯀꯅꯤ ꯏꯁꯩꯗꯣ꯫ ꯁꯤ ꯆꯥꯟꯅꯔꯦ ꯍꯥꯏ ꯀꯥꯟꯗꯨꯗ ꯁꯦꯞꯇ ꯅꯝꯒꯗꯕꯅꯤ꯫ ꯁꯦꯞꯇ ꯅꯝꯕꯗ ꯂꯣꯏꯔꯦ, ꯑꯗꯨꯕꯨ ꯑꯩꯗꯤ ꯁꯦꯞꯇ ꯅꯝꯃꯔꯣꯏ꯫ ꯆꯣꯡꯈꯠꯂꯛꯀꯅꯤ ꯏꯁꯩ ꯃꯌꯦꯛꯁꯦ꯫ ꯁꯦꯞꯇ ꯅꯝꯃꯦ꯫ ꯑꯣꯀꯦ, ꯑꯞꯂꯣꯗ ꯁꯛꯁꯦꯁꯐꯨꯜ꯫ ꯁꯤ ꯃꯤꯅꯠ 4-5ꯒꯤ ꯃꯇꯨꯡꯗ ꯅꯠꯇ꯭ꯔꯒ ꯉꯥꯏꯍꯥꯛꯀꯤ ꯃꯅꯨꯡꯗ ꯑꯗꯨꯝ ꯐꯪꯒꯅꯤ꯫ ꯑꯣꯀꯦ, ꯌꯦꯡꯉꯁꯤ ꯌꯥꯎꯔꯕ꯭ꯔꯅ StarMakerꯗ꯫ StarMaker ꯁꯔꯁ ꯇꯧꯕ ꯑꯃꯁꯤ ꯂꯩꯔꯦ, ꯌꯦꯡꯉꯣ꯫ ꯄꯨꯟꯁꯤꯗ ꯅꯪꯒ ꯍꯦꯀꯔꯁ ꯀꯤꯕꯣꯔꯗꯁꯦ ꯑꯃꯨꯛ ꯂꯧꯊꯣꯛꯑꯒꯦꯀꯣ꯫ ꯄꯨꯟꯁꯤ ꯗ ꯅꯪꯒ ꯃꯁꯤ ꯃꯤꯅꯠ 5ꯃꯨꯛ ꯂꯩꯔꯒ ꯂꯥꯛꯀꯅꯤꯀꯣ, ꯍꯧꯖꯤꯛꯀꯤ ꯊꯤꯕ ꯐꯪꯗ꯭ꯔꯒꯁꯨ꯫ ꯄꯨꯟꯁꯤꯗ ꯅꯪꯒ ꯊꯦꯡꯅꯔꯝꯗ꯭ꯔꯕ꯫ ꯁꯤ ꯑꯇꯣꯞꯄ ꯃꯤꯅꯁꯨ ꯇꯧꯔꯝꯃꯦ, ꯑꯩꯅ ꯇꯧꯕ꯫ ꯑꯣ, ꯁꯤ ꯌꯥꯎꯔꯦ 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 ꯁꯤꯗ ꯌꯥꯎꯔꯦ꯫ ꯄꯨꯟꯁꯤꯗ ꯅꯪꯒ ꯊꯦꯡꯅꯔꯝꯗ꯭ꯔꯕ ꯊꯥꯅꯦꯜ ꯄꯨꯁꯄꯥꯔꯥꯅꯤ꯫ ꯑꯩꯅ ꯉꯁꯥꯏ ꯍꯥꯞꯈꯤꯕ ꯄꯤꯛꯆꯔꯗꯨꯁꯨ ꯌꯥꯎꯔꯦ꯫ ꯁꯤꯗ ꯑꯗꯨꯝ ꯁꯛꯄ ꯌꯥꯔꯅꯤ ꯁꯣꯂꯣ꯫ ꯑꯣꯀꯦ, ꯁꯤꯒꯤ ꯃꯈꯥ ꯇꯥꯕꯗꯤ ꯃꯌꯥꯝꯅ ꯑꯗꯨꯝ ꯇꯧꯕꯤꯔꯣ꯫ ꯁꯨꯃꯥꯏꯅ ꯇꯧꯗꯅ ꯑꯩꯈꯣꯏꯒꯤ StarMaker ꯏꯁꯩ ꯑꯞꯂꯣꯗ ꯀꯃꯥꯏꯅ ꯇꯧꯒꯗꯒꯦ, ꯇ꯭ꯔꯦꯛ ꯀꯃꯥꯏꯅ ꯊꯥꯒꯠꯀꯗꯒꯦ, ꯇ꯭ꯔꯦꯛ ꯀꯃꯥꯏꯅ ꯁꯦꯝꯒꯗꯒꯦ ꯍꯥꯏꯕꯗꯣ ꯑꯩ ꯃꯌꯥꯝꯒꯤ ꯃꯇꯦꯡ ꯇꯧꯖꯕꯅꯤ꯫ ꯃꯌꯥꯝꯅ ꯃꯁꯤ ꯌꯦꯡꯕ ꯍꯧꯔꯛꯄ ꯑꯃꯁꯨꯡ ꯂꯣꯏꯔꯛꯄ ꯃꯇꯝꯗ ꯁꯕꯁꯀ꯭ꯔꯥꯏꯕ ꯇꯧꯕꯤꯌꯨ꯫ ꯀꯃꯦꯟ, ꯍꯦꯟꯅ ꯃꯈꯥ ꯇꯥꯕ ꯈꯪꯕꯤꯅꯤꯡꯕ ꯂꯩꯔꯒꯁꯨ ꯑꯩꯉꯣꯟꯗ ꯃꯦꯁꯦꯖ ꯊꯥꯕꯤꯔꯛꯑꯣ꯫ ꯑꯩ ꯃꯌꯥꯝꯒꯤ ꯑꯗꯨꯝ ꯃꯇꯦꯡ ꯇꯧꯖꯒꯦ꯫ ꯊꯦꯡꯛ ꯌꯨ ꯑꯣꯜ꯫